ꯃꯌꯥꯝ, ꯑꯩꯈꯣꯏ ꯍꯦꯔꯣꯅ ꯆꯥꯛ ꯊꯣꯡꯒꯅꯤ ꯉꯁꯤ꯫ ꯌꯦꯡꯍꯜꯂꯛꯀꯦ꯫ ꯍꯧꯖꯤꯛ ꯀꯩ ꯏꯟꯖꯥꯡ ꯊꯣꯡꯗꯣꯏꯕ ꯈꯪꯗꯦ ꯃꯥ꯫ ꯏꯁꯤꯡ ꯌꯥꯝ ꯂꯩ꯫ ꯍꯣꯏ꯫ ꯏꯁꯤꯡ ꯌꯥꯝ ꯂꯩ꯫ ꯍꯋꯥꯏ ꯊꯣꯡꯒꯅꯤ ꯍꯥꯏꯕꯅꯦ꯫ ꯌꯦꯡꯍꯜꯂꯛꯀꯦ ꯃꯌꯥꯝꯗꯨꯀꯣ, ꯀꯃꯥꯏ ꯀꯃꯥꯏ ꯇꯧꯕꯗꯣ꯫ ꯀꯥꯔꯦꯟꯁꯨ ꯂꯩꯇꯦ, ꯏꯃꯝ ꯃꯝꯃꯤ꯫ ꯂꯩꯔꯦ ꯍꯋꯥꯏ꯫ ꯍꯋꯥꯏꯒ ꯕꯤꯔꯦꯟꯗ꯭ꯔꯤꯒ ꯊꯣꯡꯒꯅꯤ ꯍꯥꯏꯌꯦ꯫ ꯃꯥ ꯄꯨꯖꯥꯔꯤ ꯇꯥꯔꯤ꯫ ꯑꯗꯣ ꯍꯤꯟꯖꯥꯡ ꯈꯔ ꯁꯦꯝꯕꯤꯔꯛꯑꯣ ꯍꯥꯏꯌꯦ ꯑꯩꯉꯣꯟꯗ꯫ ꯕꯤꯔꯦꯟꯗ꯭ꯔꯤꯒ ꯌꯦꯅꯝꯁꯤꯒ ꯂꯩꯔꯦ꯫ ꯏꯀꯨꯕꯣꯛꯁꯨ ꯂꯥꯛꯑꯦ ꯒꯥꯔꯤ ꯊꯧꯔꯒ꯫ ꯄꯦꯠ ꯄꯦꯠ ꯈꯣꯡꯉꯤ ꯒꯥꯔꯤ꯫ ꯑꯣꯏ! ꯇꯥꯕ꯭ꯔꯣ? ꯁꯦ ꯂꯣꯏ ꯇꯧꯗꯣꯏꯔꯣ? ꯍꯥ? ꯇꯔꯨꯛ ꯇꯔꯦꯠ ꯈꯥꯛ꯫ ꯂꯣꯏ ꯇꯧꯊꯣꯛꯑꯣꯗꯅ꯫ ꯑꯃꯗꯤ ꯀꯩꯅꯣ ꯇꯧꯔꯦ꯫ ꯇꯣꯝꯕꯤ, ꯖꯤꯔꯤꯗꯒꯤꯅꯦꯕ ꯁꯦ ꯕꯦꯂꯦꯟꯗ꯭ꯔꯤꯁꯦ꯫ ꯀꯩꯅꯣ, ꯇꯣꯝꯕꯤ ꯉꯔꯥꯡ ꯂꯥꯛꯑꯦꯕ ꯃꯄꯥꯝꯗꯒꯤ꯫ ꯑꯗꯣ ꯃꯥꯅ ꯄꯤꯖꯔꯛꯏꯅꯦ꯫ ꯑꯗꯨꯅꯦ ꯃꯌꯥꯝ ꯂꯩꯔꯦ ꯁꯤꯒ꯫ ꯀꯩꯅꯣ, ꯀꯔꯤ ꯍꯥꯏ? ꯃꯣꯅꯥ꯫ ꯍꯩꯅꯥ ꯄꯥꯝꯕꯤ, ꯍꯩꯅꯥ ꯆꯔꯥ꯫ ꯁꯦꯈꯔ꯫ ꯁꯦ꯫ ꯑꯗꯨ ꯀꯩꯗꯧꯗꯣꯏꯕ? ꯑꯩ ꯆꯥꯛ ꯊꯣꯡꯉꯤꯅꯦ, ꯃꯣꯅꯥ꯫ ꯁꯤ ꯍꯩꯅꯥ ꯈꯔ ꯍꯦꯜꯂꯣ꯫ ꯌꯥꯔꯦ꯫ ꯆꯥꯛ ꯊꯣꯡꯉꯦ, ꯑꯄꯪꯕꯣ꯫ ꯃꯣꯏ ꯃꯃꯥꯟꯅꯕꯩ ꯐꯣꯟ ꯂꯥꯛꯏ, ꯋꯥꯔꯤ ꯁꯨꯝ꯫ ꯕꯦꯔꯤꯁꯨ ꯍꯥꯞꯀꯅꯤ ꯍꯥꯏ, ꯑꯗꯨꯒ ꯍꯩꯅꯥꯁꯨ꯫ ꯁꯣꯏꯕꯨꯝꯁꯤꯒ ꯂꯩꯔꯦ꯫ ꯂꯨꯄꯥ 100ꯒꯤ ꯀꯤꯂꯣ ꯑꯃ꯫ ꯖꯤꯔꯤꯗꯩ ꯂꯩꯍꯜꯂꯦꯕ꯫ ꯁꯣꯏꯕꯨꯝꯕꯨ ꯍꯥꯎꯕ ꯍꯥꯎꯇꯕ꯫ ꯂꯩꯔꯦ, ꯁꯦ, ꯁꯦ, ꯁꯦ꯫ ꯆꯤꯎ, ꯆꯤꯎ, ꯕꯦꯔꯤ ꯆꯤꯎ, ꯕꯦꯔꯤ ꯆꯤꯎ꯫ ꯁꯦ, ꯁꯦ, ꯁꯦ꯫ ꯆꯤꯎ, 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 ꯆꯥꯎ, ꯆꯥꯎ, ꯆꯥꯎ꯫ ꯑꯩꯈꯣꯏ ꯀꯥꯏꯀꯨꯅꯤ, ꯀꯥꯏꯀꯨ꯫ ꯑꯩꯈꯣꯏ ꯀꯥꯏꯀꯨ, ꯀꯥꯏꯀꯨ꯫ ꯃꯁꯛ ꯐꯖꯗ꯭ꯔꯥ ꯀꯥꯏꯀꯨꯁꯦ? ꯁꯦ, ꯁꯦ, ꯆꯤꯎ, ꯁꯦ, ꯆꯤꯎ꯫ ꯀꯥꯏꯀꯨꯅꯤ, ꯀꯥꯏꯀꯨ, ꯀꯥꯏꯀꯨ꯫ ꯅꯣꯡ ꯀꯟꯅ ꯂꯥꯛꯏ꯫ ꯃꯝꯅꯒꯤ ꯂꯥꯛꯏ꯫ ꯆꯥꯛꯇꯣ ꯊꯣꯡꯗꯣꯛꯎꯔꯣ, ꯅꯣꯡ ꯂꯥꯛꯑꯅꯤ꯫ ꯑꯥꯗ ꯀꯨꯟꯈꯔꯦ ꯌꯦꯡꯉꯣ꯫ ꯃꯈꯣꯟꯒꯗꯤꯕꯣ? ꯀꯌꯥꯅꯣ? ꯏꯆꯦꯃꯟ ꯐꯤ ꯁꯥꯕ ꯂꯣꯏꯔꯦ꯫ ꯂꯣꯏꯗ꯭ꯔꯤ, ꯁꯤꯗ ꯈꯔ ꯂꯩꯔꯤ꯫ ꯐꯤ ꯃꯇꯦꯛ ꯇꯔꯦꯠ ꯁꯥꯔꯦ꯫ ꯉꯁꯤ ꯀꯛꯑꯦ꯫ ꯃꯔꯤ ꯋꯥꯠꯂꯤ꯫ ꯁꯟꯗꯣꯔꯛꯎꯅꯦ꯫ ꯐꯖꯩ, ꯀꯦꯃꯦꯔꯥꯗ ꯀꯌꯥꯝ ꯐꯖꯩ꯫ ꯈꯨꯗꯩ ꯃꯇꯦꯛ ꯑꯣꯏꯕꯅꯤ꯫ ꯃꯤꯅ ꯈꯜꯂꯝꯃꯅꯤ ꯍꯟꯗꯛꯇꯤ ꯐꯖꯅ ꯑꯩ ꯐꯥꯎꯒꯦ ꯗꯥꯎ ꯌꯥꯏ ꯍꯥꯏꯅ ꯈꯜꯂꯝꯃꯅꯤ꯫ ꯁꯤꯒ ꯂꯩꯔꯦ ꯑꯩꯈꯣꯏ ꯏꯆꯦꯃꯟꯒꯤ ꯐꯗꯤꯁꯦ꯫ ꯍꯟꯗꯛ ꯁꯥꯔꯤꯅꯤ ꯃꯔꯨꯞꯀꯤ꯫ ꯁꯥꯡꯉꯤ꯫ ꯀꯩꯒꯤꯅꯣ ꯁꯨꯛ ꯌꯥꯝ ꯁꯥꯡꯍꯜꯂꯤꯁꯦ? ꯁꯤꯅꯤꯅ ꯁꯦ, ꯁꯤꯒꯩꯅꯅꯦ ꯑꯗꯨ ꯑꯕꯧ꯫ ꯊꯣꯡꯕ ꯃꯥꯒꯤ ꯕꯦꯂꯦꯟꯗ꯭ꯔꯤꯁꯦ ꯌꯦꯡꯉꯨ꯫ ꯃꯨꯟꯗꯤ ꯃꯨꯜꯂꯤ꯫ ꯑꯗꯨꯒꯗꯤ ꯁꯣꯏꯕꯨꯝ ꯑꯃ ꯃꯦꯠꯂꯦ꯫ ꯍꯩꯅꯒꯗ꯭ꯔꯣ? ꯁꯣꯏꯕꯨꯝ꯫ ꯁꯤꯜꯂꯤꯌꯦ꯫ ꯀꯦꯃꯦꯔꯥ ꯄꯥꯏꯅꯦꯅ꯫ ꯃꯌꯥꯝꯁꯤꯒꯅ ꯑꯩ ꯐ꯭ꯔꯤꯖꯀꯤ ꯁ꯭ꯇꯦꯟꯗꯣ ꯐꯦꯡꯗꯣꯛꯏꯅꯦꯕ꯫ ꯁ꯭ꯇꯤꯜ ꯔꯣꯜ ꯇꯧꯔ ꯇꯛꯏ, ꯂꯩꯈꯣꯝ ꯇꯣꯠꯄꯗꯣ꯫ ꯐ꯭ꯔꯤꯖ ꯁꯦꯝꯕ ꯂꯥꯛꯏꯑꯕ, ꯁꯣꯝꯗ ꯐ꯭ꯔꯤꯖ ꯁꯦꯝꯃꯤ꯫ ꯉꯍꯥꯟꯃꯨꯛꯀꯤ ꯅꯤꯄꯥꯗꯨꯅ ꯁꯦꯝꯃꯝꯕꯗꯣ ꯌꯥꯗ꯭ꯔꯦꯕ ꯑꯃꯨꯛꯀ ꯑꯃꯨꯛ꯫ ꯃꯥꯅ ꯒꯦꯁꯇꯅꯤ ꯍꯥꯜꯂꯝꯃꯤꯗꯣ, ꯁꯣꯝꯗꯗꯤ ꯂꯤꯛ ꯑꯣꯏ ꯂꯩꯔꯝꯃꯦꯕ ꯃꯅꯨꯡꯗ꯫ ꯑꯗꯣ ꯑꯗꯨ ꯍꯧꯖꯤꯛ ꯁꯦꯝꯃꯤ꯫ ꯑꯗꯣ ꯑꯩꯅ ꯍꯧꯖꯤꯛ ꯃꯈꯣꯡꯁꯦ ꯆꯥꯝꯊꯣꯛꯏ, ꯐꯖꯅ ꯇꯧꯅ ꯀꯩꯅꯣ ꯇꯧꯔꯦ꯫ ꯂꯩꯕꯥꯛ ꯉꯥꯛꯇ ꯇꯣꯠꯂꯝꯃꯦ꯫ ꯑꯗꯣ ꯃꯐꯝꯗꯨꯁꯨ ꯋꯥꯏꯔꯝ ꯇꯩꯁꯜꯂꯒ, ꯂꯩꯕꯥꯛ ꯍꯥꯞꯄꯒ ꯋꯥꯏꯔꯝ ꯇꯩꯁꯜꯂꯦ꯫ ꯇꯩꯁꯜꯂꯒ ꯑꯁꯦ ꯑꯩꯅ ꯁꯥꯗꯨꯅ ꯇꯧꯅ ꯇꯛꯑꯒ, ꯅꯨꯡꯁꯥꯗ ꯊꯝꯃꯒ ꯑꯗꯨꯒ ꯊꯝꯅꯕ ꯃꯣꯠꯂꯝꯃꯦꯕ꯫ ꯑꯣꯈꯥꯛ ꯀꯨꯏꯔꯦꯅ ꯀꯩꯅꯣ ꯇꯧꯗꯕ ꯍꯥꯏꯅ꯫ ꯌꯦꯡꯍꯜꯂꯛꯀꯦ ꯃꯌꯥꯝꯗ꯫ ꯁꯤꯒꯅꯤ ꯃꯌꯥꯝ ꯁꯦꯝꯃꯤꯁꯦ꯫ ꯑꯗꯣ ꯁꯦꯝꯃꯤ ꯍꯧꯖꯤꯛ꯫ ꯑꯩꯈꯣꯏ ꯅꯨꯄꯥꯅ ꯍꯩ ꯃꯍꯤ ꯍꯩꯔꯤ, ꯃꯤ ꯄꯤꯊꯛꯄꯒꯤ ꯅꯨꯄꯥꯗꯣ꯫ ꯆꯥꯛꯈꯨꯝꯒ ꯄꯨꯡꯆꯥꯏ ꯆꯥꯏꯔꯤꯁꯦ ꯌꯦꯡꯉꯣ, ꯃꯥ ꯆꯥꯛ ꯊꯣꯡꯉꯝꯕꯒꯤ ꯄꯨꯡꯆꯥꯏꯅꯤꯁꯦ꯫ ꯑꯁꯤ ꯃꯐꯝꯁꯦ ꯋꯥꯏ ꯇꯩꯔꯒ ꯍꯧꯖꯤꯛ ꯃꯥꯒꯤ ꯃꯈꯣꯡꯗꯣ ꯐꯦꯡꯗꯣꯛꯑꯦ ꯑꯩꯅ꯫ ꯁꯦꯝꯃꯤ꯫ ꯄꯨꯄꯨ ꯄꯤꯔꯣ ꯂꯥꯎꯁꯦ꯫ ꯑꯁꯤꯒꯅ ꯆꯤꯡꯂꯦꯝꯕ ꯍꯩ ꯃꯍꯤ ꯊꯛꯈꯔꯦ꯫ ꯍꯥꯎꯕ꯭ꯔꯣ? ꯍꯩ ꯃꯥ꯫ ꯁꯧꯏꯗꯣ ꯑꯝꯇꯪ ꯂꯧꯕꯤꯌꯨꯕ꯫ ꯍꯣꯏ, ꯑꯝꯇꯪ ꯂꯧꯕꯤꯌꯨꯅꯦ ꯀꯦꯃꯦꯔꯥꯗꯣ ꯄꯥꯏꯌꯣ꯫ ꯂꯦꯡꯗꯅ ꯂꯩꯔꯕ꯫ ꯍꯧꯖꯤꯛ ꯑꯩꯒꯤ ꯁ꯭ꯇꯦꯟ ꯐꯦꯟꯗꯣ ꯀꯩꯅꯣ ꯇꯧꯔꯤ, ꯄꯥꯟꯗꯦ ꯇꯧꯔꯤ ꯑꯃꯅ꯫ ꯑꯣꯂꯥꯡꯉꯝꯃꯤꯅ, ꯑꯣꯂꯥꯡ ꯊꯥ ꯆꯪꯉꯝꯃꯤꯅ ꯄꯥꯜꯂꯅꯤ꯫ ꯁꯅꯥ, ꯅꯪꯒꯤ ꯀꯩꯅꯣꯗꯣ ꯈꯔ ꯇꯞꯍꯜꯂꯨꯕ꯫ ꯅꯪꯒꯤꯗꯣ ꯈꯔ ꯇꯞꯍꯜꯂꯨꯅꯦ꯫ ꯃꯤꯗꯤꯒꯗꯤ ꯆꯞ ꯃꯥꯟꯅꯩ, ꯆꯥꯎꯕꯗꯒꯤ ꯀꯔꯤꯗꯒꯤ꯫ ꯄꯤꯕꯤ ꯄꯤꯛꯏꯗꯨꯗꯤ꯫ ꯁꯤ ꯅꯠꯇꯦ꯫ अभी इनमें से कोई भी मुझसे नहीं बचेगा। सबसे पहले तो मुझे इसको मारना है, उसके बाद इसको मारना है। ꯄꯥꯟꯕ ꯂꯣꯏꯔꯦ, ꯍꯧꯖꯤꯛ ꯇꯤꯛꯑꯅꯤ꯫ ꯑꯗꯣ ꯀꯥꯔꯦꯟ ꯂꯩꯇꯦ, ꯀꯥꯔꯦꯟ ꯂꯥꯛꯑꯒ ꯊꯥꯔꯅꯤ꯫ ꯍꯧꯖꯤꯛ ꯑꯁꯤꯗ ꯇꯦꯡꯕꯨ ꯅꯥꯄꯨꯟ ꯑꯆꯧꯕ ꯑꯃꯈꯛ ꯂꯥꯛꯑꯦ꯫ ꯑꯗꯨ ꯍꯥꯠꯄꯒꯤ ꯍꯣꯠꯅꯔꯤ ꯑꯗꯨ꯫ ꯑꯃꯅ ꯁꯤ ꯄꯥꯏꯔꯦ, ꯑꯃꯅ ꯁꯤ ꯄꯥꯏꯔꯦ꯫ ꯁꯣꯅꯥ ꯄꯨꯔꯛꯀꯦꯔꯥ? ꯁꯣꯅꯥꯗ ꯍꯥꯞꯆꯤꯟꯁꯤ꯫ ꯑꯩ ꯂꯝꯗꯦ꯫ ꯁꯣꯅꯥꯗ ꯑꯁꯤꯒꯤ ꯕꯣꯁꯇꯥꯁꯤꯗ꯫ ꯔꯥꯏꯁ ꯀꯨꯀꯔꯗꯣ ꯂꯧꯊꯣꯛꯑꯣ꯫ ꯁꯤ ꯕꯣꯁꯇꯥ ꯃꯆꯥꯁꯤ ꯇꯧꯔꯣ꯫ ꯑꯩ ꯄꯨꯊꯣꯛ꯫ ꯃꯗꯥꯝ, ꯃꯣꯕꯥꯏꯜ ꯇꯥꯗꯦ꯫ ꯅꯠꯇꯦ, ꯃꯍꯨꯁꯦ ꯅꯍꯧꯅꯤ꯫ ꯑꯩꯈꯣꯏꯅꯅꯦ, ꯌꯨꯇꯨꯕꯇ ꯀꯨꯀꯔꯗ ꯂꯧꯊꯣꯛꯑꯣ꯫ ꯃꯈꯥ ꯂꯩꯔꯝꯒꯅꯤ ꯄꯣꯠꯇꯣ꯫ ꯆꯦꯛꯇ꯫ ꯍꯟꯗꯣꯛ, ꯁꯟꯗ ꯍꯟꯗꯣꯛ, ꯁꯟꯗ ꯍꯟꯗꯣꯛ꯫ ꯆꯪꯈ꯭ꯔ ꯃꯥꯜꯂꯦ ꯃꯅꯨꯡꯗ꯫ ꯃꯈꯨꯠ ꯂꯩꯌꯦ, ꯃꯈꯨꯠ ꯆꯪꯈ꯭ꯔ ꯃꯥꯜꯂꯦ꯫ ꯆꯦꯛꯁꯦ ꯂꯧꯊꯣꯛ꯫ ꯊꯣꯛ꯫ ꯂꯩꯇꯦ꯫ ꯃꯥꯡꯈꯔꯦ꯫ ꯀꯅꯥꯛꯇ ꯆꯪꯉꯝꯃꯅꯤ? ꯆꯦꯛ ꯂꯧꯊꯣꯛ, ꯆꯦꯛ, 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 ꯆꯦꯛ꯫ ꯃꯃꯥꯡꯒꯤ ꯆꯦꯛꯇꯣ ꯍꯥꯟꯅ ꯂꯧꯊꯣꯛ꯫ ꯑꯗꯨ ꯆꯦꯛꯇꯣ ꯍꯥꯟꯅ ꯂꯧꯊꯣꯛ꯫ ꯂꯩꯇꯦ꯫ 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 ꯅꯪ ꯑꯗꯨꯛ ꯆꯥꯎꯕ ꯄꯣꯠꯇ ꯆꯦꯛ ꯀꯥꯏ? ꯂꯩ, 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 ꯂꯩ꯫ ꯁꯟꯗ ꯍꯟꯗꯣꯛ, ꯁꯟꯗ ꯍꯟꯗꯣꯛ꯫ ꯂꯩ, ꯂꯩ꯫ ꯇꯤꯝꯕꯨꯟ ꯅꯥꯄꯨꯟ ꯑꯆꯧꯕ ꯑꯃ꯫ ꯑꯣꯏꯃꯥ, ꯑꯣꯏꯃꯥ, ꯑꯣꯏꯃꯥ꯫ ꯁꯤꯔꯦ꯫ ꯁꯦ ꯀꯩꯗꯧꯔꯒꯦ, ꯁꯦ? ꯃꯅꯤꯡ ꯋꯥꯈꯣꯡꯗꯩ ꯆꯪꯉꯛꯏꯅꯦ, ꯋꯥꯈꯣꯡꯗꯩ꯫ ꯍꯥꯠꯇꯣꯛ, ꯍꯥꯠꯇꯣꯛ꯫ ꯁꯤꯔꯦ꯫ ꯂꯣꯏꯔꯦ, ꯂꯣꯏꯔꯦ꯫ ꯁꯦ꯫ ꯃꯀꯣꯛꯇꯣ ꯇꯧ꯫ ꯑꯥꯗ ꯑꯃꯨꯛ ꯄꯨꯔꯒ ꯍꯥꯠꯂꯨꯅꯕ ꯈꯔꯦ꯫ ꯁꯦ꯫ ꯀꯣꯊꯣꯔꯛꯑꯣ꯫ ꯁꯤꯗꯣ꯫ ꯃꯃꯥ ꯀꯣꯊꯣꯔꯛꯑꯣ꯫ ꯃꯄꯥꯟ ꯊꯣꯛꯂꯣ, ꯃꯄꯥꯟ꯫ ꯕꯣꯔꯥ꯫ ꯃꯌꯥ ꯄꯥꯜꯂꯦꯗ ꯑꯝꯇ ꯌꯦꯡꯁꯤꯅꯦ꯫ ꯃꯌꯥ ꯄꯥꯟꯕꯅꯦ꯫ ꯌꯦꯡꯁꯦ꯫ ꯃꯅꯤꯡ ꯃꯃꯥꯡ ꯃꯌꯥ ꯄꯥꯟꯕꯅꯦ꯫ ꯇꯨ, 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 ꯇꯨ꯫ ꯇꯨꯝꯃꯤꯁꯦ, ꯇꯨꯝꯃꯤꯁꯦ꯫ ꯇꯨ, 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 ꯇꯨ꯫ ꯑꯩ ꯐꯥꯔꯁ ꯑꯩꯁꯨ ꯑꯍꯥꯟꯕꯅꯤ ꯁꯤ ꯎꯏꯁꯦ ꯍꯟꯗꯛ ꯆꯥꯎꯕ꯫ ꯅꯥꯄꯨꯝꯅꯤꯅꯦ꯫ ꯁꯤꯁꯦ ꯃꯀꯣꯛ ꯂꯩꯕ꯫ ꯀꯥꯏꯗꯩ ꯂꯥꯛꯏꯅꯣ ꯁꯤꯕꯣ? ꯃꯀꯣꯛ ꯑꯅꯤꯅꯤ ꯃꯥꯏ꯫ ꯆꯥꯎꯔꯤꯀꯣ? ꯃꯌꯥ ꯀꯥꯏꯅꯣ? ꯑꯗꯨ ꯃꯌꯥꯁꯤꯒ ꯂꯩ꯫ ꯑꯝꯇ ꯄꯥꯏꯌꯨꯅꯦ꯫ ꯑꯗꯨ, ꯑꯗꯨ, ꯑꯗꯨ ꯃꯌꯥ, ꯃꯌꯥ꯫ ꯁꯤꯗ꯭ꯔꯤ, ꯁꯤꯗ꯭ꯔꯤ꯫ ꯑꯗꯨ ꯃꯌꯥ ꯀꯥꯊꯣꯔꯛꯏꯁꯦ ꯎꯔꯕ? ꯅꯪ ꯑꯣꯟꯊꯣꯛꯀꯦꯗ, ꯐꯖꯅ ꯀꯥꯞꯄꯅꯦ, ꯐꯖꯅ ꯀꯥꯞꯄ꯫ ꯃꯊꯪ, ꯃꯊꯪ, ꯃꯊꯪ꯫ ꯑꯩ ꯑꯍꯥꯟꯕꯗꯤ ꯁꯨꯃꯥꯏꯅ ꯆꯥꯎꯕ꯫ ꯑꯩꯁꯨ ꯎꯖꯗ꯭ꯔꯤ꯫ ꯎꯖꯗ꯭ꯔꯤ, ꯕꯕꯥ꯫ ꯑꯩꯁꯨ ꯎꯖꯗ꯭ꯔꯤ꯫ ꯑꯩꯁꯨ ꯎꯖꯗ꯭ꯔꯤ꯫ ꯃꯆꯥ ꯈꯛꯇꯪ ꯎꯖꯩ꯫ ꯏꯃꯨꯡꯗꯗꯤ ꯏꯂꯪ ꯂꯪꯉꯤ, ꯃꯄꯥꯟ ꯊꯣꯛꯂꯒꯗꯤ ꯋꯥꯎꯏ꯫ ꯁꯤꯅ ꯆꯤꯛꯑꯗꯤ ꯃꯤ ꯑꯗꯨꯝ ꯁꯤꯔꯦ꯫ ꯑꯗꯣ ꯃꯌꯥꯝ ꯐꯦꯟ ꯇꯤꯛꯑꯒ ꯏꯆꯥꯅꯤꯄꯥ ꯂꯥꯏꯔꯤꯛ ꯇꯥꯛꯏ꯫ ꯁꯤꯗ ꯊꯥꯔꯦ꯫ ꯑꯗꯣ ꯐ꯭ꯔꯤꯖꯇꯨꯁꯨ ꯁꯦꯝꯃꯦ, ꯌꯥꯔꯦ꯫ ꯏꯁꯤꯡ ꯑꯏꯪꯕ ꯊꯛꯄ ꯐꯪꯉꯅꯤ ꯃꯌꯥꯝ꯫